ꯂꯥꯛꯂꯤꯕ ꯖꯨꯟ 18ꯗꯒꯤ ꯍꯧꯒꯗꯧꯔꯤꯕ FIFA World Cup 2026 ꯑꯁꯤ FIFAꯒꯤ ꯄꯨꯋꯥꯔꯤꯗ ꯑꯍꯥꯟꯕ ꯑꯣꯏꯅ ꯂꯩꯕꯥꯛ ꯑꯍꯨꯝꯅ ꯍꯣꯁ ꯑꯣꯏꯔꯒ ꯇꯣꯉꯥꯟ-ꯇꯣꯉꯥꯟꯕ ꯁꯤꯇꯤ 13ꯇ ꯄꯥꯡꯊꯣꯛꯀꯗꯧꯔꯤ꯫ FIFA World Cup 2026ꯒꯤ ꯃꯦꯠꯆ ꯁꯥꯟꯅꯒꯗꯧꯔꯤꯕ ꯁꯤꯇꯤ 13 ꯑꯗꯨꯒꯤ ꯃꯅꯨꯡꯗ 11ꯅ ꯌꯨꯅꯥꯏꯇꯦꯗ ꯁ꯭ꯇꯦꯠꯁꯇꯅꯤ, 3ꯅ ꯃꯦꯛꯁꯤꯀꯣꯗꯅꯤ ꯑꯗꯨꯒ 2ꯅ ꯀꯦꯅꯗꯥꯗꯅꯤ꯫ ꯋꯥꯔꯜꯗ ꯀꯞ ꯑꯁꯤꯗ ꯁꯔꯨꯛ ꯌꯥꯒꯗꯕ ꯑꯄꯨꯟꯕ ꯇꯤꯝꯒꯤ ꯃꯁꯤꯡ ꯑꯁꯤ ꯍꯥꯟꯅ 32 ꯑꯣꯏꯔꯝꯕꯗꯒꯤ ꯇꯤꯝ 94ꯗ ꯍꯦꯟꯒꯠꯂꯛꯈꯤꯕꯅꯤ꯫ ꯇꯤꯝ 94 ꯑꯁꯤ ꯒ꯭ꯔꯨꯞ 12 ꯊꯣꯛꯅ ꯈꯥꯏꯗꯣꯛꯂꯤ ꯑꯗꯨꯒ ꯒ꯭ꯔꯨꯞ ꯑꯃꯃꯝꯗ ꯇꯤꯝ 4 ꯌꯥꯎꯔꯤ ꯑꯗꯨꯒ ꯒ꯭ꯔꯨꯞ ꯁ꯭ꯇꯦꯖꯇ ꯄꯨꯟꯅ ꯃꯦꯠꯆ 92 ꯁꯥꯟꯅꯒꯅꯤ ꯍꯥꯏꯔꯤ꯫ ꯇꯣꯔꯅꯥꯃꯦꯟꯠ ꯑꯁꯤꯒꯤ ꯔꯥꯎꯟ ꯑꯣꯐ 32ꯅ ꯖꯨꯟ 29ꯗꯒꯤ ꯁꯥꯟꯅꯕ ꯍꯧꯒꯅꯤ꯫ ꯔꯥꯎꯟ ꯑꯣꯐ 16ꯅ ꯖꯨꯂꯥꯏ 4ꯗꯒꯤ ꯑꯗꯨꯒ ꯀ꯭ꯋꯥꯔꯇꯔ ꯐꯥꯏꯅꯦꯜꯅ ꯖꯨꯂꯥꯏ 9ꯗꯒꯤ ꯍꯧꯒꯅꯤ꯫ ꯇꯣꯔꯅꯥꯃꯦꯟꯠ ꯑꯁꯤꯒꯤ ꯁꯦꯃꯤ ꯐꯥꯏꯅꯦꯜꯅ ꯖꯨꯂꯥꯏ 13 ꯑꯃꯁꯨꯡ 15ꯗ ꯑꯗꯨꯒ ꯕ꯭ꯔꯣꯟꯖ ꯃꯦꯗꯜ ꯃꯦꯠꯆꯅ ꯖꯨꯂꯥꯏ 19ꯗ ꯄꯥꯡꯊꯣꯛꯀꯅꯤ꯫ ꯇꯣꯔꯅꯥꯃꯦꯟꯠ ꯑꯁꯤꯒꯤ ꯐꯥꯏꯅꯦꯜ ꯃꯦꯠꯆꯅ ꯖꯨꯂꯥꯏ 18ꯗ ꯅ꯭ꯌꯨꯌꯣꯔꯛꯀꯤ ꯅ꯭ꯌꯨ ꯖꯔꯁꯤ ꯁ꯭ꯇꯦꯗꯤꯌꯝꯗ ꯁꯥꯟꯅꯒꯅꯤ ꯍꯥꯏꯔꯤ꯫ ꯒ꯭ꯔꯨꯞ 12 ꯈꯥꯏꯗꯣꯛꯂꯒ ꯁꯥꯟꯅꯒꯗꯧꯔꯤꯕ ꯇꯣꯔꯅꯥꯃꯦꯟꯠ ꯑꯁꯤꯒꯤ ꯒ꯭ꯔꯨꯞ Aꯗ ꯃꯦꯛꯁꯤꯀꯣ, ꯁꯥꯎꯊ ꯑꯐ꯭ꯔꯤꯀꯥ, ꯀꯣꯔꯤꯌꯥ ꯔꯤꯄꯕ꯭ꯂꯤꯛ ꯑꯃꯗꯤ ꯖꯦꯀꯤꯌꯥ ꯌꯥꯎꯔꯤ꯫ ꯒ꯭ꯔꯨꯞ Bꯗꯅ ꯀꯦꯅꯗꯥ, ꯕꯣꯁꯅꯤꯌꯥ ꯑꯃꯗꯤ ꯍꯦꯞꯖꯦꯒꯣꯚꯤꯅꯥ, ꯀꯇꯥꯔ ꯑꯃꯗꯤ ꯁ꯭ꯋꯤꯠꯖꯔꯂꯦꯟꯗ ꯌꯥꯎꯔꯤ꯫ ꯒ꯭ꯔꯨꯞ Cꯗꯅ ꯕ꯭ꯔꯥꯖꯤꯜ, ꯃꯣꯔꯣꯀꯣ, ꯍꯥꯏꯇꯤ ꯑꯃꯗꯤ ꯁ꯭ꯀꯣꯠꯂꯦꯟꯗ ꯌꯥꯎꯔꯤ꯫ ꯒ꯭ꯔꯨꯞ Dꯗꯅ USA, ꯄꯥꯔꯥꯒ꯭ꯋꯦ, ꯑꯣꯁꯇ꯭ꯔꯦꯂꯤꯌꯥ ꯑꯃꯗꯤ ꯇꯔꯀꯤ ꯌꯥꯎꯔꯤ꯫ ꯒ꯭ꯔꯨꯞ Eꯗꯅ ꯖꯔꯃꯅꯤ, ꯀꯨꯔꯥꯁꯤꯌꯣ, ꯀꯣꯠ ꯗꯤꯚꯣꯔ ꯑꯃꯗꯤ ꯏꯀ꯭ꯋꯦꯗꯔ ꯌꯥꯎꯔꯤ꯫ ꯒ꯭ꯔꯨꯞ Fꯇꯅ ꯅꯦꯗꯔꯂꯦꯟꯗꯁ, ꯖꯄꯥꯟ, ꯁ꯭ꯋꯤꯗꯦꯟ ꯑꯃꯗꯤ ꯇꯨꯅꯤꯁꯤꯌꯥ ꯌꯥꯎꯔꯤ꯫ ꯒ꯭ꯔꯨꯞ Gꯗꯅ ꯕꯦꯜꯖꯤꯌꯝ, ꯏꯖꯤꯞꯇ, ꯏꯔꯥꯟ ꯑꯃꯗꯤ ꯅ꯭ꯌꯨ ꯖꯤꯂꯦꯟꯗ ꯌꯥꯎꯔꯤ꯫ ꯒ꯭ꯔꯨꯞ Hꯇꯅ ꯁ꯭ꯄꯦꯟ, ꯀꯥꯕꯣ ꯚꯔꯗꯦ, ꯁꯥꯎꯗꯤ ꯑꯔꯥꯕꯤꯌꯥ ꯑꯃꯗꯤ ꯎꯔꯨꯒ꯭ꯋꯦ ꯌꯥꯎꯔꯤ꯫ ꯒ꯭ꯔꯨꯞ Iꯗꯅ ꯐ꯭ꯔꯥꯟꯁ, ꯁꯦꯅꯦꯒꯜ, ꯏꯔꯥꯛ ꯑꯃꯗꯤ ꯅꯣꯔꯋꯦ ꯌꯥꯎꯔꯤ꯫ ꯒ꯭ꯔꯨꯞ Jꯗꯅ ꯑꯔꯖꯦꯟꯇꯤꯅꯥ, ꯑꯜꯖꯦꯔꯤꯌꯥ, ꯑꯣꯁꯇ꯭ꯔꯤꯌꯥ ꯑꯃꯗꯤ ꯖꯣꯔꯗꯟ ꯌꯥꯎꯔꯤ꯫ ꯒ꯭ꯔꯨꯞ Kꯗꯅ ꯄꯣꯔꯇꯨꯒꯜ, ꯀꯣꯡꯒꯣ DR, ꯎꯖꯕꯦꯀꯤꯁꯇꯥꯟ ꯑꯃꯗꯤ ꯀꯣꯂꯝꯕꯤꯌꯥ ꯌꯥꯎꯔꯤ ꯑꯗꯨꯒ ꯒ꯭ꯔꯨꯞ Lꯗꯅ ꯏꯪꯂꯦꯟꯗ, ꯀ꯭ꯔꯣꯑꯦꯁꯤꯌꯥ, ꯘꯥꯅꯥ ꯑꯃꯗꯤ ꯄꯅꯥꯃꯥ ꯌꯥꯎꯔꯤ꯫